ꯅꯪꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ ꯋꯥꯔꯤ ꯑꯁꯤꯕꯨ ꯊꯥꯕꯤꯔꯛꯄꯅ ꯁꯤꯌꯥ ꯍꯥꯎꯕꯤꯖꯝ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ ꯃꯌꯥꯝ ꯄꯨꯟꯅ ꯇꯥꯃꯤꯟꯅꯔꯁꯤ ꯅꯨꯃꯤꯠ ꯆꯞ ꯌꯨꯡꯕ ꯃꯇꯝꯗꯨꯗ ꯅꯨꯄꯤ ꯑꯍꯨꯝꯗꯨ ꯃꯥꯅ ꯉꯥꯡꯅꯤꯡꯕ ꯄꯨꯝꯕ ꯄꯜ ꯂꯩꯇ ꯉꯥꯡꯂꯤ ꯃꯅꯦꯝꯃꯣꯏꯕꯤ ꯃꯥꯗꯤ ꯇꯧꯐꯝ ꯈꯪꯗ ꯃꯆꯤ ꯑꯃꯗ ꯇꯥꯁꯤꯟꯗꯨꯅ ꯃꯪꯂꯒ ꯇꯨꯃꯤꯟ ꯐꯝꯗꯨꯅ ꯂꯩꯔꯤ ꯊꯕꯛꯁꯦ ꯏꯊꯟꯇꯒꯤ ꯅꯠꯇꯦ ꯅꯈꯣꯏꯁꯨ ꯌꯨꯝꯁꯤꯒꯤ ꯃꯧꯅꯤ ꯑꯗꯨꯅ ꯅꯁꯥꯅ ꯈꯪꯅ ꯇꯧꯕ ꯌꯥꯗꯕ꯭ꯔꯥ ꯁꯨꯝ ꯍꯥꯏꯅꯕ ꯉꯥꯏꯔꯤꯗꯨꯕꯨ ꯅꯃꯥꯏꯗꯨꯕꯨ ꯑꯝꯇ ꯏꯀꯥꯏꯗꯕ꯭ꯔꯥ ꯅꯣꯏꯕꯣ ꯅꯣꯏꯅ ꯉꯥꯡꯅꯤ ꯊꯕꯛꯁꯤ ꯅꯣꯏꯅꯤ ꯇꯧꯐꯝ ꯊꯣꯛꯄꯅꯤ ꯑꯩꯅ ꯍꯥꯟꯅꯁꯨ ꯌꯨꯝꯁꯤꯗ ꯃꯧ ꯑꯣꯏꯗꯨꯅ ꯂꯩꯔꯕ ꯅꯣꯏꯅꯤ ꯂꯥꯛꯇ꯭ꯔꯤꯉꯩꯗꯁꯨ ꯑꯩꯅ ꯇꯧꯕ ꯌꯥꯕ ꯇꯧꯔꯒ ꯂꯥꯛꯂꯕꯅꯤ ꯃꯁꯤꯗ ꯅꯣꯏꯅ ꯎꯠꯂꯩ ꯄꯥꯔꯩ ꯇꯧꯔꯒ ꯊꯕꯛ ꯂꯩꯊꯣꯛꯅꯕ ꯍꯣꯠꯅꯔꯤꯗꯣ ꯑꯩꯁꯨ ꯂꯣꯏꯅ ꯈꯪꯕꯖꯥꯠ ꯅꯍꯥꯟ ꯃꯈꯩ ꯈꯪꯁꯤꯟꯅꯔꯣꯏ ꯎꯁꯤꯟꯅꯔꯣꯏ ꯍꯥꯏꯗꯅ ꯑꯩꯅꯅꯦ ꯉꯥꯡꯗꯕꯅꯤ ꯉꯁꯤꯗꯤ ꯃꯇꯥꯡ ꯆꯥꯔꯤꯉꯩ ꯉꯥꯡꯍꯧꯔꯒꯦꯅ ꯉꯥꯡꯂꯤꯕꯅꯤ ꯉꯁꯤꯗꯒꯤ ꯊꯕꯛ ꯄꯨꯝꯕ ꯅꯈꯣꯏꯅꯤ ꯇꯧꯗꯧꯕꯅꯤ ꯑꯩ ꯆꯦꯟꯅꯍꯟꯕ ꯌꯥꯔꯣꯏ ꯃꯁꯦ ꯃꯦꯝꯊꯣꯏꯅ ꯍꯥꯏꯔꯤꯕꯗꯨ ꯇꯥꯕꯗ ꯊꯥꯁꯅꯥꯁꯨ ꯃꯥꯒꯤ ꯑꯅꯤꯡꯕ ꯄꯥꯝꯕꯗꯣ ꯍꯥꯏꯔꯛꯂꯝꯃꯤ ꯍꯣꯏ ꯏꯆꯦꯅ ꯑꯍꯜꯅꯤ ꯍꯥꯏꯗꯅ ꯃꯨꯛꯂꯒ ꯂꯩꯔꯦ ꯑꯗꯨꯒ ꯊꯕꯛ ꯃꯅꯥ ꯑꯃꯐꯥꯎ ꯌꯥꯎꯕ ꯅꯠꯇꯦ ꯋꯥꯗꯨ ꯉꯥꯡꯗ꯭ꯔꯤꯉꯩꯗ ꯈꯔ ꯈꯜꯂꯒ ꯉꯥꯡꯕ ꯇꯝꯕꯤꯌꯨ ꯊꯕꯛꯅ ꯑꯩꯈꯣꯏꯅ ꯑꯗꯨꯒ ꯃꯅꯥ ꯐꯪꯉꯝꯗꯥꯏꯗꯅ ꯏꯆꯦꯅ ꯊꯕꯛ ꯐꯕꯤ ꯁꯥꯕꯗꯤ ꯈꯛ ꯌꯥꯔꯣꯏ ꯑꯩꯁꯨ ꯃꯤꯠ ꯇꯥꯛꯄ ꯅꯠꯇꯤꯌꯦ ꯅꯥ ꯄꯪꯕ ꯅꯠꯇꯕꯅꯤꯅ ꯏꯆꯦꯅ ꯀꯔꯤ ꯇꯧꯔꯤ ꯀꯔꯤ ꯈꯜꯂꯤ ꯍꯥꯏꯕ ꯂꯣꯏꯅ ꯎꯕ ꯐꯪꯉꯤ ꯀꯩꯁꯨ ꯅꯠꯇꯕꯗ ꯏꯔꯥꯡ ꯁꯥꯒꯠꯄꯤꯔꯛꯀꯅꯨ ꯑꯩꯅ ꯁꯥꯎꯔꯣꯏ ꯍꯥꯏꯗꯅ ꯇꯨꯃꯤꯟ ꯂꯩꯕꯁꯤꯗ ꯄꯪꯍꯦꯟ ꯍꯦꯟꯖꯤꯟꯕꯤꯔꯛꯀꯅꯨ ꯑꯇꯩꯗꯤ ꯏꯆꯦꯅ ꯉꯝꯅ ꯄꯥꯜꯂꯕꯁꯨ ꯊꯥꯁꯅꯥ ꯑꯩꯉꯣꯟꯗꯗꯤ ꯌꯥꯔꯣꯏ ꯑꯩꯅꯕꯨ ꯑꯃꯨꯛ ꯌꯥꯈꯤꯗ꯭ꯔꯕ ꯍꯥꯏꯕꯁꯦ ꯄꯨꯟꯁꯤꯒꯤꯅꯤ ꯄꯣꯛꯃꯤꯟꯅꯕ ꯏꯆꯤꯜ ꯏꯅꯥꯎꯅꯤ ꯈꯟꯗꯅ ꯑꯩꯅꯗꯤ ꯀꯌꯥ ꯐꯅ ꯈꯜꯂꯨꯏ ꯑꯗꯨꯒꯗꯤ ꯏꯆꯦꯗꯤ ꯃꯍꯨ ꯄꯨꯕꯤ ꯂꯤꯟ ꯑꯃꯣꯝꯒꯤ ꯁꯛꯂꯣꯟ ꯂꯧꯔꯒ ꯂꯩꯔꯝꯂꯦꯅꯦ ꯍꯦ ꯑꯉꯥꯡ ꯀꯩꯅꯣ ꯅꯪꯅ ꯍꯥꯏꯔꯤꯗꯣ ꯑꯩꯁꯤꯕꯨ ꯃꯍꯨ ꯄꯨꯕꯤ ꯂꯤꯟ ꯑꯃꯣꯝꯅꯤ ꯀꯥꯏꯅ ꯍꯥꯏꯕꯁꯨ ꯁꯥꯏ ꯅꯁꯝꯗꯣ ꯈꯨꯠꯇꯥꯡ ꯌꯦꯜꯂꯒ ꯍꯥꯏꯔꯛꯂꯨ ꯍꯥꯏꯕ꯭ꯔꯣ ꯅꯁꯤꯅ ꯊꯨꯒꯥꯏꯕꯤꯌꯨ ꯍꯥꯏꯕ꯭ꯔꯣ ꯃꯤ ꯌꯥꯝꯅ ꯎꯁꯤꯠꯇꯕꯒꯤ ꯑꯍꯥꯌꯣ ꯅꯣꯛꯇꯨꯝ ꯅꯣꯛꯆꯅꯤꯡꯗ꯭ꯔꯥ ꯑꯁꯦꯡꯕ ꯍꯥꯏꯕꯒꯤꯔꯣ ꯏꯆꯦꯅ ꯑꯩꯒꯤ ꯁꯝ ꯐꯣꯏꯒꯦ ꯆꯤꯟ ꯊꯨꯒꯥꯏꯒꯦ ꯍꯥꯏꯕꯤꯔꯤꯕꯁꯤꯕꯣ ꯍꯣ ꯑꯩꯅ ꯍꯥꯏꯔꯤꯗꯨꯗꯤ ꯏꯆꯦꯅ ꯇꯧꯕꯗꯣ ꯑꯗꯨꯈꯛ ꯍꯥꯏꯖꯕꯅꯤ ꯇꯧꯏ ꯍꯥꯏꯕꯅꯤ ꯌꯥꯝ ꯁꯥꯎꯅꯤꯡꯕ꯭ꯔꯥ ꯍꯥꯏꯁꯦ ꯏꯆꯦꯁꯦ ꯉꯔꯥꯡ ꯅꯍꯥꯟꯇ ꯂꯩꯃꯤꯟꯅꯔꯛꯄ ꯅꯠꯇꯦ ꯑꯗꯨꯅ ꯏꯆꯦꯒꯤ ꯃꯔꯝꯗ ꯈꯪꯗꯕ ꯑꯃꯠꯇ ꯂꯩꯇꯦ ꯏꯃꯨꯡꯁꯦ ꯂꯩꯔꯛꯄꯁꯨ ꯁꯦꯜ ꯈꯔ ꯃꯤꯍꯧꯕꯗꯒꯤ ꯂꯩꯔꯛꯄꯅꯤ ꯍꯥꯏꯕꯁꯨ ꯈꯪꯉꯤ ꯏꯇꯩꯁꯦ ꯏꯆꯦꯅ ꯐꯥꯔꯒ ꯅꯝꯂꯩ ꯂꯩꯁꯤꯟꯕꯅꯤ ꯍꯥꯏꯁꯨ ꯈꯪꯉꯤ ꯍꯥꯏꯔꯣꯏ ꯉꯥꯡꯂꯣꯏ ꯍꯥꯏꯗꯅ ꯅꯍꯥꯟ ꯃꯈꯩ ꯈꯪꯂꯕꯁꯨ ꯈꯪꯁꯤꯟꯅꯗ ꯂꯩꯕꯅꯤ ꯏꯆꯦꯅ ꯉꯝꯕ ꯍꯥꯏꯕꯕꯨ ꯂꯩꯀꯥꯏꯗ ꯆꯠꯂꯒ ꯏꯅꯦꯝꯅ ꯑꯣꯠꯂꯤ ꯅꯨꯡꯇꯤꯒꯤ ꯐꯨ ꯆꯩ ꯇꯧꯏ ꯍꯥꯏꯗꯅ ꯄꯥꯎ ꯂꯥꯟꯅ ꯇꯝꯁꯤꯟꯕꯁꯨ ꯂꯣꯏꯅ ꯈꯪꯕ ꯆꯠ ꯑꯩꯅ ꯀꯩꯗꯧꯔꯨꯗꯣꯏꯅꯣ ꯈꯟꯗꯅ ꯈꯪꯂꯕꯁꯨ ꯈꯪꯁꯤꯟꯅꯗ ꯑꯗꯨꯝ ꯂꯩꯔꯛꯄꯅꯤ ꯑꯁꯨꯝꯕ ꯋꯥ ꯃꯌꯥꯝ ꯑꯃ ꯍꯥꯏꯔꯛꯂꯕꯗꯨꯗꯗꯤ ꯃꯦꯝꯊꯣꯏꯗꯨ ꯂꯩꯐꯝ ꯈꯪꯗ꯭ꯔꯦ ꯏꯁꯥꯎ ꯁꯥꯎꯅ ꯊꯥꯁꯅꯥꯗ ꯑꯣꯟꯁꯤꯟꯗꯨꯅ ꯉꯥꯡꯕ ꯍꯧꯔꯛꯂꯤ ꯀꯔꯤ ꯉꯔꯥꯡꯒꯤ ꯉꯈꯥ ꯅꯪꯅꯁꯨ ꯑꯩꯕꯨ ꯑꯗꯨꯝ ꯍꯦꯛꯇ ꯄꯥꯎꯊꯣꯛꯄ ꯌꯥꯕ꯭ꯔꯣ ꯄꯥꯎ ꯂꯥꯟꯅ ꯇꯝꯂꯤꯕꯗꯤ ꯅꯪꯅꯤꯅꯦ ꯍꯦꯛ ꯂꯥꯛꯄꯒ ꯂꯩꯀꯥꯏꯒꯤ ꯃꯤꯋꯥ ꯉꯥꯡꯕꯤ ꯈꯔ ꯄꯨꯟꯁꯤꯜꯂꯒ ꯋꯥꯔꯦꯝ ꯊꯧꯔꯦꯝ ꯈꯔ ꯁꯨꯔꯒ ꯍꯜꯂꯛꯄꯗ ꯏꯃꯨꯡꯗ ꯂꯥꯟ ꯁꯥꯒꯠꯄꯁꯨ ꯅꯪꯅꯅꯤ ꯉꯝꯃꯤ ꯍꯦꯛ ꯂꯥꯛꯄꯒꯕꯨ ꯑꯗꯨꯛ ꯌꯥꯝꯅ ꯉꯝꯂꯕꯗꯨꯅꯗꯤ ꯍꯧꯖꯤꯛꯇꯤ ꯀꯔꯤ ꯑꯣꯏꯔꯝꯅꯤ ꯍꯥ ꯍꯣ ꯃꯗꯨꯗ ꯏꯆꯦꯅ ꯌꯦꯡꯁꯤꯟꯕꯒꯤ ꯃꯊꯧ ꯇꯥꯗꯦ ꯀꯨꯁꯤꯅꯤ ꯃꯤꯋꯥ ꯉꯥꯡꯕꯤꯒ ꯄꯨꯅꯤꯡꯉꯤ ꯄꯨꯟꯅꯤ ꯏꯔꯥꯡ ꯁꯥꯒꯠꯅꯤꯡꯉꯦ ꯑꯗꯨꯝ ꯁꯥꯒꯠꯀꯅꯤ ꯏꯆꯦꯅ ꯃꯁꯤꯗ ꯈꯨꯠ ꯊꯤꯡꯖꯤꯟꯕꯒꯤ ꯀꯔꯤ ꯍꯛ ꯂꯩꯒꯦ ꯏꯆꯦꯁꯨ ꯏꯆꯦꯅ ꯄꯥꯝꯕ ꯑꯗꯨꯝ ꯇꯧꯔꯦ ꯑꯩꯅ ꯀꯩꯁꯨ ꯍꯥꯏꯗꯦ ꯑꯗꯨꯅ ꯑꯩꯅ ꯇꯧꯕ ꯊꯕꯛꯇꯁꯨ ꯏꯆꯦꯅ ꯋꯥ ꯉꯥꯡꯕꯤꯔꯛꯀꯅꯨ ꯃꯁꯤꯗ ꯏꯆꯦꯅ ꯈꯨꯠ ꯌꯥꯝꯅ ꯊꯤꯡꯖꯤꯜꯂꯛꯄ ꯊꯣꯛꯂꯕꯗꯤꯅꯦ ꯑꯀꯥꯏꯕ ꯃꯌꯥꯝ ꯑꯃ ꯂꯥꯛꯄ ꯁꯣꯏꯗꯦ ꯀꯔꯤꯒꯤ ꯊꯤꯡꯖꯤꯟꯗꯅꯤ ꯅꯪꯅ ꯑꯩꯒꯤ ꯃꯇꯥꯡꯗ ꯅꯈꯨꯠ ꯊꯤꯡꯖꯤꯜꯂꯒ ꯑꯋꯣꯛ ꯑꯄꯥ ꯁꯥꯕꯗꯤ ꯌꯥꯔꯒ ꯑꯩꯅꯗꯤ ꯀꯔꯤꯒꯤ ꯇꯨꯃꯤꯟ ꯂꯩꯗꯧꯔꯤ ꯑꯉꯥꯡ ꯅꯪꯅ ꯏꯊꯛꯇ ꯀꯥꯒꯤ ꯍꯣꯠꯅꯔꯛꯂꯒ ꯑꯩꯅ ꯇꯨꯃꯤꯟ ꯂꯩꯒꯗ꯭ꯔꯣ ꯀꯔꯤ ꯋꯥꯇꯥꯅꯣ ꯏꯆꯦꯅ ꯍꯥꯏꯔꯤꯗꯨꯕꯣ ꯑꯩꯅ ꯀꯔꯝ ꯀꯥꯟꯗ ꯏꯆꯦꯒꯤ ꯊꯛ ꯀꯥꯔꯒꯦ ꯋꯥꯗꯣ ꯉꯥꯡꯅꯤꯡꯂꯕꯁꯨ ꯈꯔ ꯈꯜꯂꯒ ꯉꯥꯡꯕꯤꯌꯨꯗ ꯈꯖꯤꯛꯇꯒꯤ ꯁꯥꯎꯅꯔꯛꯇ ꯋꯥꯍꯩ ꯈꯣꯟꯗꯥꯒꯗꯤ ꯍꯥꯏꯅꯒꯨꯝꯁꯤ ꯑꯩꯅ ꯑꯉꯥꯡꯅꯤ ꯍꯥꯏꯗꯅ ꯏꯆꯦꯅ ꯅꯝꯊꯔꯒ ꯊꯝꯕ ꯏꯆꯦꯅ ꯍꯥꯏꯔꯤꯈꯩ ꯌꯥꯎ ꯌꯥꯗ꯭ꯔꯒꯅ ꯊꯣꯛꯄ ꯍꯦꯛꯇ ꯇꯧꯗꯧꯕ ꯃꯑꯣꯡꯗꯣ ꯍꯩꯅꯖꯗꯦ ꯑꯩꯗꯤ ꯑꯩꯈꯣꯏꯗꯤꯅꯦ ꯆꯨꯝꯗ꯭ꯔꯤꯡꯒꯤ ꯃꯤꯅ ꯐꯔꯤꯈꯩ ꯑꯩꯁꯨ ꯐꯅꯤ ꯑꯗꯨꯒ ꯐꯠꯂꯛꯇ꯭ꯔꯒꯅ ꯑꯩꯅ ꯍꯦꯟꯅ ꯐꯠꯂꯣꯏ ꯍꯥꯏꯕꯁꯦ ꯁꯤꯃꯗꯤ ꯈꯪꯖꯤꯟꯕꯤꯌꯨ ꯑꯍꯥꯌꯣ ꯅꯪꯒꯤꯁꯦ ꯑꯩꯉꯣꯟꯗ ꯁꯤꯡꯅꯔꯤꯕ ꯍꯥꯏꯗꯨꯔꯣ ꯍꯦ ꯑꯉꯥꯡ ꯁꯤꯃꯗꯤ ꯍꯥꯏꯕꯤꯒꯤ ꯇꯥꯖꯧ ꯑꯩꯉꯣꯟꯗ ꯁꯤꯡꯅꯔꯛꯄ ꯃꯤ ꯑꯃꯠꯇ ꯉꯁꯤ ꯐꯥꯎꯕꯗ ꯑꯩꯅ ꯂꯦꯝꯅ ꯊꯥꯗ꯭ꯔꯤ ꯍꯥꯏꯕꯁꯦ ꯀꯥꯎꯗꯕ ꯐꯩ ꯀꯩ ꯀꯥꯟꯅꯗꯧꯔꯤ ꯑꯩꯒ ꯌꯦꯡꯊꯤꯅꯔꯒ ꯅꯪ ꯈꯛꯇꯅꯤ ꯃꯥꯡꯖꯗꯧꯕ ꯑꯩꯅ ꯍꯥꯏꯕ ꯏꯜꯂꯕ ꯑꯩꯒꯤ ꯋꯥ ꯇꯥꯔꯕ ꯑꯗꯨ ꯑꯣꯏꯔꯗꯤ ꯅꯪꯒꯤꯁꯨ ꯀꯥꯟꯅꯕ ꯌꯥꯝ ꯐꯪꯂꯛꯀꯅꯤ ꯅꯪ ꯑꯃ ꯍꯧꯖꯤꯛ ꯍꯥꯠꯂꯒ ꯀꯣꯝ ꯇꯧꯔꯒ ꯐꯨꯟꯖꯤꯟꯕꯗ ꯀꯅꯥꯅꯁꯨ ꯈꯪꯗꯧꯕ ꯂꯩꯇꯦ ꯃꯦꯝꯊꯣꯏꯅ ꯉꯥꯡꯂꯤꯕꯗꯨ ꯇꯥꯕꯗ ꯉꯁꯥꯏ ꯃꯈꯩ ꯇꯨꯃꯤꯟ ꯇꯥꯗꯨꯅ ꯂꯩꯔꯝꯕꯤ ꯊꯕꯥꯗꯨ ꯍꯟꯗꯛꯃꯨꯛꯇꯤ ꯊꯤꯡꯕ ꯉꯝꯗ ꯐꯥꯛ ꯍꯦꯛꯇ ꯅꯣꯛꯊꯣꯔꯛꯏ
ꯃꯥꯅ ꯇꯧꯔꯤꯗꯨ ꯃꯦꯝꯊꯣꯏꯗꯗꯤ ꯎꯁꯤꯠꯇꯕ ꯑꯣꯏꯅ ꯊꯣꯛꯂꯦ ꯑꯗꯨꯅ ꯃꯉꯣꯟꯗ ꯑꯣꯟꯁꯤꯟꯗꯨꯅ ꯋꯥ ꯃꯈꯥ ꯇꯥꯔꯛꯏ ꯍꯦꯡꯉ ꯀꯩꯅꯣ ꯅꯪꯅ ꯈꯜꯂꯤꯁꯦ ꯑꯗꯨꯛ ꯌꯥꯝꯅ ꯎꯁꯤꯠꯇ꯭ꯔꯤꯕꯗꯣ ꯅꯪꯁꯨ ꯌꯥꯎꯅ ꯀꯣꯝꯗ ꯐꯨꯝꯖꯤꯜꯂꯣ ꯍꯥꯏꯕ꯭ꯔꯣ ꯄꯦꯠ ꯄꯦꯠ ꯂꯥꯎꯕ ꯅꯣꯏꯅꯤ ꯀ ꯐꯨꯝꯕꯗꯅꯦ ꯀꯅꯥꯝꯇꯅ ꯊꯤꯡꯕꯤꯗꯧ ꯂꯩꯇꯦ ꯍꯦꯔꯥ ꯏꯆꯦꯒꯤꯁꯤꯕꯨ ꯁꯤꯡꯅꯔꯤꯕ ꯍꯥꯏꯗꯨꯔꯣ ꯏꯆꯦꯅ ꯉꯝꯅꯤ ꯈꯜꯂꯤꯕꯗꯥꯏꯅ ꯑꯩꯅꯁꯨ ꯏꯆꯦꯕꯨꯅꯦ ꯂꯩꯔꯒ ꯃꯤꯅꯥꯏ ꯐꯥꯎꯕ ꯑꯣꯏꯍꯟꯕ ꯉꯝꯃꯤ ꯁꯦꯜ ꯀꯌꯥꯝ ꯄꯥꯏꯕ ꯏꯃꯨꯡꯗꯒꯤ ꯍꯧꯔꯛꯄꯅꯣ ꯏꯆꯦꯕꯣ ꯃꯤ ꯑꯇꯩꯗ ꯄꯪꯌꯥ ꯌꯥꯕꯒꯤ ꯋꯥꯅꯤ ꯊꯕꯛ ꯑꯩꯉꯣꯟꯗꯗꯤ ꯍꯦꯟꯖꯤꯜꯂꯛꯀꯦ ꯈꯟꯕꯤꯅꯨ ꯇꯨꯡꯗ ꯏꯆꯦꯒꯤ ꯑꯀꯥꯏꯕ ꯌꯥꯝ ꯂꯥꯛꯀꯅꯤ ꯍꯦ ꯅꯪꯒꯨꯝꯕꯤ ꯉꯔꯥꯡꯒꯤ ꯉꯈꯥ ꯅꯪꯅꯁꯨ ꯑꯗꯨꯒꯨꯝꯕ ꯈꯣꯟ ꯍꯦꯛꯇ ꯊꯥꯕ ꯌꯥꯕ꯭ꯔꯣ ꯅꯃꯥꯅ ꯋꯥꯔꯛꯇꯕꯗꯣ ꯃꯄꯥꯎ ꯊꯣꯛꯂꯦꯅꯦ ꯁꯦꯜ ꯈꯔ ꯄꯥꯏꯔꯦꯅ ꯃꯤ ꯎꯁꯤꯠꯇ꯭ꯔꯤꯕꯅꯤꯅꯦ ꯍꯣꯏ ꯕꯦꯝꯃ ꯁꯦꯜ ꯈꯔ ꯄꯥꯏꯕꯗꯨꯅꯗꯤ ꯌꯥꯔꯣꯏꯌꯦ ꯅꯊꯛ ꯊꯣꯡꯕ ꯑꯍꯜꯗ ꯀꯔꯝꯕ ꯈꯣꯟ ꯁꯤꯖꯤꯟꯅꯒꯅꯤ ꯍꯥꯏꯕꯁꯨ ꯈꯔ ꯈꯪꯕ ꯇꯝꯃꯨꯅꯦ ꯅꯪꯅ ꯈꯪꯗ꯭ꯔꯒꯅ ꯏꯆꯦ ꯇꯥꯛꯄꯤꯒꯦ ꯑꯍꯥꯌꯣ ꯅꯣꯛꯆꯅꯤꯡꯗ꯭ꯔꯥ ꯑꯩꯉꯣꯟꯗ ꯄꯥꯎꯇꯥꯛ ꯄꯤꯔꯤꯕ ꯏꯆꯦꯕꯨ ꯀꯌꯥꯝ ꯊꯛꯁꯤ ꯈꯥꯁꯤ ꯈꯪꯕ ꯃꯤꯅꯣ ꯑꯁꯨꯛ ꯀꯨꯏꯅ ꯂꯩꯃꯤꯟꯅꯔꯛꯄꯁꯦ ꯅꯣꯡꯃꯇ ꯐꯖꯅ ꯏꯪꯅ ꯇꯞꯅ ꯋꯥ ꯉꯥꯡꯕ ꯍꯥꯏꯗꯨꯃ ꯁꯨꯛꯇꯥ ꯍꯦꯛ ꯇꯥꯖꯗ꯭ꯔꯤ ꯑꯍꯜ ꯑꯣꯏꯔꯤꯕ ꯏꯆꯦꯅ ꯋꯥꯈꯜ ꯇꯥꯒꯤꯗ ꯍꯥꯏꯗ꯭ꯔꯒ ꯑꯩꯈꯣꯏꯅ ꯑꯣꯏꯅ ꯇꯥꯔꯦ ꯅꯣꯡꯃꯇ ꯅꯅꯥꯎ ꯑꯩꯈꯣꯏꯗ ꯅꯨꯡꯁꯤꯅ ꯋꯥ ꯉꯥꯡꯕ ꯌꯥꯎꯈ꯭ꯔꯕ꯭ꯔꯣ ꯅꯣꯡ ꯍꯦꯛ ꯉꯥꯟꯕꯗꯒꯤ ꯑꯩꯗꯤ ꯑꯍꯜꯅꯤ ꯌꯨꯝꯁꯤꯗ ꯑꯩꯅ ꯍꯥꯟꯅ ꯂꯥꯛꯄꯅꯤ ꯍꯥꯏꯗꯅ ꯃꯪꯒꯣꯜꯁꯤꯗ ꯐꯝꯂꯒ ꯃꯤ ꯈꯨꯗꯤꯡꯗ ꯂꯣꯏꯅ ꯊꯧꯗꯥꯔꯒ ꯂꯩꯕ ꯅꯠꯇ꯭ꯔꯣ ꯊꯕꯛ ꯇꯧꯕꯒꯤ ꯋꯥꯗꯤ ꯏꯆꯦꯍꯟꯁꯨ ꯏꯆꯦꯌꯥꯏꯁꯨ ꯑꯃꯠꯇ ꯇꯧꯕ ꯌꯥꯎꯕ ꯅꯠꯇꯦ ꯑꯩꯅ ꯉꯥꯡꯅꯤ ꯅꯪꯗꯤ ꯂꯥꯛꯄ ꯀꯨꯏꯗ꯭ꯔꯤꯕꯅꯤ ꯍꯥꯏꯗꯅ ꯅꯝꯁꯤꯟꯗꯅ ꯊꯅꯝꯕ ꯉꯥꯛꯇꯅꯤ ꯑꯍꯜꯅ ꯍꯥꯏꯕꯅꯤ ꯀꯩꯁꯨ ꯌꯥꯝꯕ ꯊꯕꯛ ꯅꯠꯇꯦ ꯍꯥꯏꯗꯅ ꯃꯅꯥ ꯃꯅꯤꯜ ꯅꯥꯏꯗꯈꯩ ꯉꯁꯤ ꯐꯥꯎꯕ ꯍꯣꯠꯅꯔꯛꯄꯅꯤ ꯌꯥꯔꯦ ꯇꯥꯅꯤꯡꯗ꯭ꯔꯦ ꯊꯕꯛ ꯌꯥꯝꯅ ꯐꯕ ꯌꯨꯝ ꯁꯥꯔꯛꯑꯅꯨ ꯃꯤꯅ ꯇꯥꯈ꯭ꯔꯒ ꯏꯃꯨꯡꯒꯤ ꯊꯕꯛ ꯄꯨꯝꯕ ꯅꯪꯅ ꯂꯣꯏꯅ ꯇꯧꯕ ꯃꯥꯟꯈꯤꯅꯤ ꯍꯣ ꯇꯧꯕꯗꯨꯅꯕꯨ ꯇꯧꯋꯦ ꯍꯥꯏꯔꯤꯕꯅꯤ ꯇꯧꯗꯅ ꯇꯧꯋꯦ ꯍꯥꯏꯖꯤꯟꯕꯗꯣ ꯑꯩꯗꯤ ꯍꯩꯅꯖꯗꯦ ꯊꯕꯛ ꯃꯅꯥ ꯑꯝꯇ ꯁꯨꯗꯅ ꯂꯩꯀꯥꯏꯗ ꯀꯣꯏꯔꯨꯔꯒ ꯑꯐ ꯁꯥꯗꯅ ꯃꯤ ꯈꯨꯗꯤꯡꯒꯤ ꯑꯩꯗꯤ ꯏꯃꯨꯡꯒꯤ ꯊꯕꯛ ꯃꯌꯥꯝꯁꯦ ꯇꯧꯕꯗ ꯉꯥꯏꯍꯥꯛꯇ ꯄꯣꯊꯥꯕ ꯐꯪꯗ꯭ꯔꯦ ꯀꯥꯏꯅ ꯄꯥꯎ ꯇꯝꯕꯗꯣ ꯑꯩꯗꯤ ꯇꯧꯖꯗꯦ ꯏꯆꯦꯗꯧꯅ ꯑꯃꯗ ꯑꯃꯨꯛ ꯑꯣꯟꯗꯅ ꯆꯒꯠ ꯇꯧꯕ ꯃꯤꯉꯣꯟꯗ ꯆꯥꯕꯗꯣ ꯑꯗꯨꯁꯨ ꯍꯩꯖꯗꯦ ꯊꯦꯡꯅꯕ ꯃꯤ ꯈꯨꯗꯤꯡꯗ ꯃꯧꯁꯤꯡꯁꯦ ꯊꯕꯛ ꯇꯧꯅꯤꯡꯗꯦ ꯍꯥꯏꯕꯗ ꯇꯥꯗꯦꯅ ꯍꯥꯏꯕꯗꯨꯁꯨꯅꯦ ꯏꯅꯥꯁꯦ ꯄꯪꯗꯕꯅꯤꯅ ꯑꯩꯁꯨ ꯂꯣꯏꯅ ꯇꯥꯏ ꯃꯤꯗ ꯌꯣꯜꯂꯤꯕꯗꯨꯕꯨ ꯏꯆꯦꯗ ꯀꯩ ꯇꯣꯡꯖꯒꯦ ꯏꯃꯨꯡ ꯃꯅꯨꯡꯒꯤ ꯋꯥꯔꯤ ꯄꯪꯂꯤꯗ ꯂꯤꯔꯒ ꯀꯅꯥꯏ ꯃꯤꯅ ꯏꯃꯨꯡꯁꯦ ꯎꯁꯤꯠꯇꯣꯏꯅꯣ ꯃꯅꯨꯡꯗ ꯐꯅ ꯅꯨꯡꯁꯤꯅꯗ꯭ꯔꯁꯨ ꯃꯄꯥꯟ ꯊꯣꯛꯂꯛꯄ ꯃꯤꯅ ꯍꯪꯂꯛꯄ ꯃꯇꯝꯗꯗꯤ ꯐꯖꯅ ꯈꯨꯝꯕꯗꯨꯅ ꯃꯤꯅꯁꯨ ꯐꯅ ꯉꯥꯡꯅꯗꯧꯔꯤꯕꯅꯤ ꯍꯣ ꯑꯉꯥꯡ ꯐꯖꯕꯤ ꯇꯥꯅꯤꯡꯗꯦꯅꯦ ꯅꯪꯅ ꯄꯥꯡꯍꯩ ꯍꯥꯏꯔꯒ ꯑꯩꯅ ꯇꯥꯗꯧꯕ ꯅꯠꯇꯦꯅꯦ ꯉꯔꯥꯡ ꯅꯍꯥꯟꯗ ꯂꯥꯛꯄꯤ ꯅꯪꯅꯁꯨ ꯏꯃꯨꯡꯁꯤꯒꯤ ꯆꯠꯅꯕꯤ ꯃꯌꯥꯝꯁꯦ ꯍꯦꯛꯇ ꯁꯦꯝꯗꯣꯛꯄ ꯉꯝꯂꯅꯤ ꯁꯤꯅꯦꯕ ꯅꯪꯅ ꯈꯜꯂꯤꯁꯦ ꯑꯩꯅ ꯇꯧꯕ ꯊꯕꯛꯇ ꯄꯪꯌꯦꯡ ꯌꯦꯡꯁꯤꯜꯂꯛꯀꯅꯨ ꯀꯣ ꯅꯊꯧꯗꯤ ꯂꯩꯇ꯭ꯔꯕꯅꯤꯅ ꯃꯤꯒꯤ ꯁꯤꯠꯇ꯭ꯔ ꯀꯨꯞꯇ꯭ꯔ ꯌꯦꯡꯂꯒ ꯀꯗꯥꯏꯗ ꯀꯔꯤ ꯇꯧꯔꯤ ꯀꯔꯝꯍꯥꯏꯅ ꯈꯠꯅꯕ ꯍꯧꯁꯤꯒꯦꯗꯅ ꯈꯜꯂꯒ ꯂꯩꯔꯕꯅꯤꯅ ꯅꯀꯣꯛꯇꯨꯗ ꯑꯐ ꯅꯨꯡꯉꯥꯏꯒꯤ ꯋꯥꯈꯜ ꯑꯃꯠꯇꯗꯤ ꯈꯜꯂꯝꯃꯔꯣꯏꯅꯦ ꯊꯕꯛ ꯌꯥꯝꯅ ꯐꯕꯤ ꯅꯊꯟꯇꯅ ꯏꯃꯨꯡꯒꯤ ꯊꯕꯛ ꯄꯨꯝꯕ ꯂꯣꯏꯅ ꯇꯧꯕꯤ ꯁꯥꯔꯛꯀꯅꯨ ꯌꯦꯡꯅꯤꯡꯗꯦ ꯅꯊꯧ ꯁꯨꯗꯧꯗꯣ ꯑꯗꯨꯝ ꯇꯨꯃꯤꯟꯅ ꯁꯨꯔꯒ ꯂꯩꯌꯨ ꯏꯊꯧ ꯑꯣꯏꯕꯩꯅꯦ ꯏꯆꯦꯗ ꯑꯩꯅ ꯍꯥꯏꯔꯤꯕꯁꯦ ꯏꯃꯨꯡ ꯑꯃ ꯐꯕ ꯍꯥꯏꯕꯁꯦ ꯅꯨꯄꯤꯒꯤ ꯈꯨꯠꯇ ꯂꯩ ꯅꯨꯄꯤꯅ ꯉꯝꯕꯁꯦ ꯑꯗꯨꯛꯀꯤ ꯃꯇꯤꯛ ꯉꯝꯈ꯭ꯔꯦ ꯃꯆꯤꯟ ꯃꯅꯥꯎ ꯅꯨꯡꯁꯤꯅꯍꯜꯂꯣꯏꯁꯨ ꯃꯣꯏꯒꯤ ꯈꯨꯠꯇ ꯂꯣꯏꯅ ꯂꯩ ꯏꯃꯨꯡ ꯑꯃ ꯃꯤꯅ ꯐꯅ ꯉꯥꯡꯅꯍꯜꯂꯣꯏ ꯍꯥꯏꯔꯁꯨ ꯅꯨꯄꯤ ꯑꯩꯈꯣꯏꯅ ꯂꯣꯏꯅ ꯉꯝꯕ ꯊꯕꯛꯅꯤ ꯉꯝꯂꯗꯤ ꯅꯪ ꯁꯦꯝꯗꯣꯛꯑꯣꯗꯅ ꯉꯥꯡꯅꯤꯡꯂꯦ ꯍꯥꯏꯗꯅ ꯄꯉꯥꯡꯗ ꯉꯥꯡꯕꯗꯨꯁꯨ ꯇꯧꯔꯛꯀꯅꯨ ꯑꯣꯏꯔꯣꯏ ꯄꯥꯔꯣꯏꯗꯕ ꯃꯌꯥꯝ ꯑꯃ ꯍꯥꯏꯔꯒ ꯑꯩꯅ ꯊꯥꯖꯅꯤ ꯀꯥꯏꯅ ꯈꯜꯂꯤꯔꯣ ꯀꯩꯅꯣ ꯑꯣꯏꯔꯣꯏ ꯄꯥꯔꯣꯏꯗꯕ ꯍꯥꯏꯕꯣ ꯑꯩꯅ ꯍꯥꯏꯔꯤꯁꯦ ꯏꯃꯨꯡꯁꯤ ꯇꯧꯔꯤ ꯃꯌꯥꯝꯗꯨꯅꯤ ꯏꯆꯦꯌꯥꯏꯁꯨ ꯉꯥꯏ ꯏꯆꯦꯍꯟꯁꯨ ꯉꯥꯏ ꯅꯣꯡꯃꯗ ꯊꯕꯛ ꯀꯌꯥꯝꯕꯨ ꯇꯧꯒꯦ ꯏꯆꯦꯍꯟꯁꯨ ꯅꯣꯡ ꯍꯦꯛ ꯉꯥꯟꯕꯒ ꯂꯩꯀꯥꯏ ꯀꯣꯏꯕ ꯆꯠꯈ꯭ꯔꯅꯤ ꯏꯆꯦꯌꯥꯏꯁꯨ ꯊꯕꯛ ꯌꯥꯎꯅꯤꯡꯗꯕꯒꯤ ꯏꯁꯥ ꯉꯝꯗ꯭ꯔꯦ ꯀꯣꯛ ꯆꯤꯛꯏ ꯑꯗꯨ ꯇꯧꯏ ꯍꯥꯏꯗꯅ ꯂꯩꯈ꯭ꯔꯅꯤ ꯑꯔꯣꯏꯕꯗ ꯑꯩꯉꯣꯟꯗ ꯑꯗꯨꯝ ꯇꯥꯔꯤ ꯆꯦꯟꯕ ꯌꯥꯕ ꯅꯠꯇꯕꯅꯤ나 ꯑꯩꯅ ꯑꯗꯨꯃꯛ ꯇꯧꯔꯦ ꯅꯣꯡꯃ ꯐꯥꯗꯣꯛꯁꯨ ꯃꯇꯦꯡ ꯄꯥꯡꯕꯤꯕ ꯌꯥꯏ ꯏꯅꯥꯎꯁꯦ ꯋꯥꯔꯝꯂꯅꯤ ꯊꯕꯛ ꯃꯌꯥꯝꯁꯤ ꯃꯊꯟꯇ ꯇꯧꯔꯤꯕꯁꯤ ꯍꯥꯏꯗꯅ ꯍꯥꯏꯕꯤꯕ ꯀꯅꯥꯅꯁꯨ ꯌꯥꯎꯕ ꯅꯠꯇꯦ ꯑꯩꯅ ꯏꯁꯥ ꯈꯖꯤꯛ ꯉꯝꯗ꯭ꯔꯦꯅ ꯅꯣꯡ ꯐꯥꯗꯣꯛ ꯍꯤꯞꯂꯒ ꯂꯩꯔꯗꯤ ꯊꯕꯛ ꯌꯥꯎꯅꯤꯡꯗꯕ ꯇꯥꯍꯟꯕꯤꯕ ꯃꯁꯤ ꯃꯌꯥꯝꯁꯦ ꯑꯇꯩ ꯃꯧ ꯑꯣꯏꯔꯝꯂꯕꯗꯤ ꯅꯍꯥꯟꯅ ꯌꯨꯝ ꯀꯥꯏꯔꯅꯤ ꯑꯩ ꯑꯣꯏꯕꯒꯤ ꯍꯧꯖꯤꯛ ꯐꯥꯎꯕ ꯇꯨꯃꯤꯟꯅ ꯀꯔꯤꯁꯨ ꯍꯥꯏꯗ ꯂꯩꯕ ꯉꯝꯕꯅꯤ ꯍꯩꯃ ꯅꯪꯗꯤ ꯅꯍꯥꯟ ꯃꯈꯩ ꯐꯨꯝꯂꯒ ꯊꯅꯝꯂꯤꯕ ꯑꯣꯏꯔꯦꯀꯣ ꯀꯔꯝ ꯀꯥꯟꯗ ꯀꯣꯆꯤ ꯀꯣꯠꯂꯒ ꯉꯥꯡꯕ ꯌꯥꯅꯤ ꯍꯥꯏꯗꯅ ꯃꯇꯥꯡ ꯃꯇꯝ ꯉꯥꯏꯗꯅ ꯂꯩꯔꯤ ꯑꯣꯏꯔꯦ ꯅꯪꯗꯤ ꯍꯣꯏ ꯕꯦꯝꯃ ꯅꯪꯅ ꯐꯅ ꯀꯣꯆꯤ ꯀꯣꯠꯀꯦꯔꯥ ꯑꯃꯕꯨ ꯇꯧꯒꯦꯔꯥ ꯑꯩꯅ ꯅꯋꯥ ꯂꯧꯕꯤꯗꯧ ꯅꯠꯇꯦꯀꯣ ꯏꯆꯦꯅ ꯉꯝꯃꯦꯅ ꯇꯧꯕꯗꯨꯁꯨ ꯇꯧꯔꯛꯀꯅꯨ ꯑꯍꯜ ꯑꯣꯏꯔꯁꯨ ꯐꯨꯍꯩꯗꯦ ꯍꯥꯏꯕ ꯂꯩꯇꯕꯅꯤ ꯃꯇꯥꯡ ꯃꯇꯝꯒꯤ ꯃꯇꯨꯡ ꯏꯟꯅ ꯐꯨꯕꯁꯨ ꯑꯗꯨꯝ ꯌꯥꯎꯔꯛꯀꯅꯤ ꯑꯍꯜꯅ ꯉꯥꯡꯕ ꯈꯨꯗꯤꯡ ꯇꯧꯕ ꯈꯨꯗꯤꯡ ꯂꯣꯏꯅ ꯆꯨꯝꯃꯤ ꯍꯥꯏꯕꯁꯨ ꯂꯩꯇꯦ ꯂꯥꯟꯕꯨ ꯂꯥꯜꯂꯕꯗꯤ ꯃꯈꯥ ꯊꯥꯕ ꯃꯅꯥꯎꯅ ꯁꯦꯝꯗꯣꯛꯄꯁꯨ ꯌꯥꯏ ꯀꯩꯁꯨ ꯀꯥꯏꯗꯦ ꯀꯔꯤ ꯑꯩꯕꯨ ꯐꯨꯒꯦ ꯀꯥꯏꯅ ꯅꯪ ꯑꯛꯁꯝꯗꯨ ꯄꯥꯏꯔꯒ ꯂꯥꯛꯇꯨꯅ ꯏꯜꯂꯣ ꯍꯥꯏꯕ꯭ꯔꯣ ꯁꯤꯗ ꯂꯩꯅꯤꯡꯂꯕꯗꯤ ꯋꯥꯗꯣ ꯉꯥꯡꯗ꯭ꯔꯤꯉꯩ ꯈꯔ ꯈꯟꯊꯔꯒ ꯉꯥꯡꯕ ꯇꯝ ꯅꯪ ꯂꯩꯍꯟꯕ ꯍꯥꯏꯕꯁꯦ ꯑꯩꯒꯤ ꯈꯨꯠꯇ ꯂꯩ ꯃꯁꯦ ꯀꯧꯗꯕ ꯐꯩ ꯑꯍꯥꯌꯣ ꯏꯄꯨꯔꯣꯏꯕ ꯑꯃ ꯏꯆꯥꯎ ꯆꯥꯎꯅ ꯂꯩꯔꯤꯕꯁꯦ ꯎꯕꯤꯗ꯭ꯔꯕꯣ ꯈꯨꯜꯂꯛꯄ ꯃꯆꯥ ꯅꯠꯇꯤꯌꯦ ꯌꯨꯝꯁꯤꯗ ꯑꯩꯒꯤꯁꯨ ꯍꯛ ꯌꯥꯝ ꯆꯥꯎꯅ ꯂꯩ
ꯏꯆꯦꯅ ꯉꯝꯃꯤ ꯍꯥꯏꯔꯕꯗꯤ ꯑꯩꯕꯨ ꯍꯧꯖꯤꯛꯃꯛ ꯇꯥꯊꯨꯅꯦ ꯍꯦ ꯁꯤꯡꯒꯟꯕꯤ ꯅꯪ ꯉꯁꯤ ꯈꯖꯤꯛꯇꯒꯤ ꯁꯣꯏꯔꯣꯏꯀꯣ ꯅꯍꯥꯟ ꯃꯈꯩ ꯇꯨꯃꯤꯟꯅ ꯂꯩꯁꯤꯜꯂꯤꯕꯗꯨꯗꯤ ꯅꯪꯗꯤ ꯉꯁꯤ ꯉꯥꯡꯒꯦꯅ ꯊꯝꯂꯤꯕ ꯑꯣꯏꯔꯦ ꯇꯞꯄꯤ ꯃꯣꯜꯂꯤ ꯀꯥꯏꯅ ꯈꯜꯂꯨꯔꯤꯁꯤꯗꯤ ꯂꯣꯏꯅ ꯇꯥꯏꯌꯣꯟꯅꯔꯒ ꯂꯩꯔꯝꯃꯤꯅꯦ ꯇꯨꯃꯤꯟ ꯂꯩꯕ ꯍꯧꯗꯣꯡꯅ ꯆꯐꯨ ꯉꯝꯃꯤꯗꯣ ꯑꯣꯟꯊꯣꯛꯅ ꯆꯨꯝꯈ꯭ꯔꯦꯗ ꯍꯦꯔꯥ ꯏꯆꯦꯒꯤ ꯋꯥꯗꯣ ꯀꯩꯗꯧ ꯏꯁꯣꯏ ꯁꯣꯏꯅꯗꯧꯔꯤꯗ ꯑꯩꯕꯨ ꯍꯧꯗꯣꯡꯒ ꯄ꯭ꯔꯃꯥꯟ ꯇꯧꯕꯗꯨꯗꯤ ꯀꯌꯥ ꯅꯨꯡꯉꯥꯏꯇꯦ ꯏꯆꯦꯁꯨ ꯑꯩꯅ ꯍꯧꯖꯤꯛ ꯍꯨꯏꯒ ꯆꯥꯡꯗꯝꯅꯔꯗꯤ ꯁꯥꯎꯔꯛꯀꯅꯤꯗꯣ ꯈꯔꯅꯒ ꯃꯥꯟꯕꯅꯦ ꯐꯅꯕꯨ ꯐꯖꯅꯤꯅꯦ ꯀꯔꯤ ꯑꯩꯕꯨ ꯍꯨꯏ ꯃꯥꯜꯂꯤ ꯀꯥꯏꯅ ꯍꯧꯗꯣꯡ ꯃꯥꯟꯕꯩ ꯅꯪꯅꯁꯨ ꯑꯩꯕꯨ ꯅꯣꯛꯅꯕ ꯁꯥꯔꯗꯅ ꯅꯪꯅ ꯍꯧꯖꯤꯛ ꯑꯩꯒꯤ ꯃꯁꯤꯡ ꯑꯔꯥꯡꯕꯤꯗꯨ ꯈꯪꯍꯜꯂꯣ ꯍꯥꯏꯕ꯭ꯔꯣ ꯍꯥ ꯃꯤ ꯎꯁꯤꯠꯇꯕ ꯑꯍꯜꯗ ꯊꯛꯁꯤ ꯈꯥꯁꯤ ꯌꯥꯎꯗꯕ ꯋꯥꯉꯥꯡꯗꯣ ꯇꯧꯅꯨꯅꯦ ꯃꯤꯅ ꯇꯥꯈ꯭ꯔꯒ ꯑꯩ ꯑꯣꯏꯅ ꯏꯀꯥꯏꯅꯦ ꯅꯪ ꯏꯀꯥꯏꯗ꯭ꯔꯁꯨ ꯑꯍꯥꯌꯣ ꯏꯆꯦꯅꯕꯨ ꯏꯀꯥꯏꯕ ꯈꯪꯕ꯭ꯔꯥ ꯍꯥꯏꯔꯤꯁꯦ ꯍꯨꯏ ꯍꯥꯏꯁꯤꯗꯤ ꯃꯄꯨꯗꯣ ꯑꯣꯟꯁꯤꯜꯂꯒ ꯆꯥꯏ ꯍꯥꯏꯅꯔꯤꯕꯅꯤ ꯑꯗꯨꯃꯥꯏꯅ ꯇꯧꯗꯅ ꯏꯆꯦꯁꯨ ꯑꯩꯉꯣꯟꯗ ꯑꯣꯟꯁꯤꯜꯂꯒ ꯆꯥꯔꯦꯗꯅ ꯅꯣꯡꯃꯒꯤ ꯆꯔꯥ ꯑꯅꯤꯁꯨꯅ ꯆꯥꯕ ꯐꯪꯂꯤꯕꯗꯣ ꯑꯩꯅꯅꯦ ꯄꯤꯖꯔꯣꯏ ꯑꯩꯒꯤ ꯈꯨꯠꯇ ꯂꯩꯔꯤꯁꯦ ꯀꯥꯎꯕꯤꯔ ꯃꯥꯜꯂꯦ ꯅꯪꯅ ꯀꯔꯤ ꯑꯣꯏꯗꯅ ꯑꯩꯕꯨ ꯆꯥꯛ ꯄꯤꯖꯔꯣꯏꯗꯧꯔꯤꯕ ꯅꯇꯤꯛ ꯂꯩꯔꯕꯗꯤ ꯄꯤꯖꯗꯕ ꯉꯝꯕ꯭ꯔꯥ ꯌꯦꯡꯉꯨꯅꯦ ꯏꯃꯨꯡꯁꯤꯗ ꯅꯪꯅ ꯃꯌꯥꯝꯗꯒꯤ ꯑꯉꯥꯡꯅꯤ ꯑꯩꯁꯦ ꯀꯥꯎꯔꯕ꯭ꯔꯥ ꯅꯪꯕꯣ ꯑꯉꯥꯡ ꯅꯪꯅ ꯑꯌꯦꯞꯄ ꯁꯥꯔꯒ ꯇꯧꯅꯤꯡꯕ ꯀꯨꯁꯤ ꯔꯥꯁꯤ ꯍꯦꯛꯇ ꯇꯧꯕ ꯌꯥꯅꯤꯅ ꯈꯜꯂꯤꯔꯣ ꯅꯪꯒꯨꯝꯕꯁꯤꯗꯤꯅꯦ ꯈꯨꯀꯥꯞꯄꯤꯗ ꯇꯦꯛ ꯂꯥꯎꯅ ꯀꯥꯞꯄꯗ ꯁ꯭ꯋꯥꯏ ꯃꯥꯡꯍꯟꯕ ꯉꯝꯕ ꯖꯥꯠꯅꯤ ꯎꯁꯤꯠꯇꯕꯗꯤ ꯄꯪꯉꯧ ꯍꯧꯔꯛꯀꯅꯨ ꯑꯩꯁꯦ ꯅꯈꯥ ꯇꯥꯕ ꯅꯠꯇꯦ ꯃꯦꯝꯊꯣꯏꯒꯤ ꯉꯁꯥꯏꯗꯒꯤ ꯉꯥꯡꯂꯤ ꯃꯌꯥꯝꯗꯨ ꯇꯥꯕꯗ ꯊꯥꯁꯅꯥꯗꯤ ꯑꯋꯥꯕ ꯑꯣꯏꯔꯦ ꯃꯅꯥꯎ ꯊꯕꯥꯅ ꯃꯆꯦꯒꯤ ꯑꯁꯣꯏꯕ ꯄꯨꯊꯣꯛꯂꯒ ꯉꯥꯡꯕꯗꯨꯃꯗꯤ ꯇꯥꯕꯗ ꯄꯦꯟꯖꯔꯤꯕꯅꯤ ꯑꯗꯨꯕꯨ ꯃꯥꯒꯤꯁꯨ ꯑꯃꯨꯛ ꯄꯛꯂꯛꯄꯗ ꯁꯥꯎꯅꯤꯡꯕꯁꯨ ꯌꯥꯎꯏ ꯑꯗꯨꯕꯨ ꯍꯧꯖꯤꯛ ꯐꯥꯎꯕꯒꯤꯗꯤ ꯃꯥ ꯀꯔꯤ ꯁ꯭ꯋꯥꯏꯗ ꯇꯨꯃꯤꯟ ꯂꯩꯁꯤꯜꯂꯤ ꯍꯣꯏ ꯏꯈꯥ ꯊꯥꯕ ꯅꯠꯇꯦ ꯍꯥꯏꯕ ꯈꯪꯖꯩ ꯑꯗ ꯏꯆꯦꯒꯤ ꯋꯥꯉꯥꯡꯗꯣ ꯇꯥꯕꯗ ꯌꯥꯗꯦ ꯑꯣꯏꯔꯣꯏ ꯄꯥꯔꯣꯏꯗꯕ ꯈꯔ ꯄꯉꯥꯡ ꯉꯥꯡꯂꯒ ꯊꯥꯖꯗꯧꯕ ꯊꯕꯥꯗꯤ ꯅꯠꯇꯦꯀꯣ ꯏꯆꯦꯅꯗꯤ ꯑꯩ ꯀꯤꯅꯕꯅꯤ ꯍꯥꯏꯗꯅ ꯉꯁꯥꯏꯗꯒꯤ ꯇꯧꯔꯤ ꯃꯌꯥꯝꯗꯣ ꯑꯩꯅ ꯀꯩꯁꯨ ꯅꯆꯨꯡꯕ ꯐꯥꯎꯕꯤꯗꯦ ꯏꯆꯦꯒꯨꯝꯕꯤ ꯋꯥꯖꯥꯎ ꯉꯥꯡꯂꯒ ꯍꯔꯥꯎꯖꯕꯤꯗꯣ ꯑꯩꯗꯤ ꯅꯠꯇꯦ ꯋꯥ ꯉꯥꯡꯕꯗꯅ ꯃꯤꯁꯦ ꯍꯥꯠꯂꯗꯧꯁꯤ ꯃꯉꯥꯏ ꯇꯧꯊꯣꯔꯛꯄ ꯊꯕꯛꯇꯅ ꯊꯨꯠ ꯂꯥꯎꯕ ꯊꯕꯥꯅ ꯋꯥ ꯃꯈꯥ ꯇꯥꯗ꯭ꯔꯤꯉꯩ ꯃꯅꯦꯝ ꯏꯕꯦꯇꯣꯝꯕꯤꯗꯨ ꯍꯟꯗꯛꯇꯤ ꯋꯥ ꯈꯔ ꯍꯥꯏꯔꯛꯏ ꯅꯈꯣꯏ ꯇꯣꯛꯈꯤꯔꯣꯏꯗ꯭ꯔꯥ ꯀꯌꯥꯝ ꯀꯨꯏꯅ ꯉꯥꯡꯅꯈꯤꯗꯧꯔꯤꯅꯣ ꯅꯃꯥꯏꯁꯤꯡꯗꯣ ꯑꯃꯠꯇ ꯏꯀꯥꯏꯕꯒ ꯐꯥꯎꯗ꯭ꯔꯕ꯭ꯔோ ꯅꯨꯃꯤꯠ ꯆꯞ ꯌꯨꯡ ꯃꯇꯝꯅꯤ ꯍꯥꯏꯕꯁꯦ ꯅꯀꯣꯛꯇꯨꯗ ꯑꯝꯇ ꯈꯟꯕ ꯉꯝꯗ꯭ꯔꯕ꯭ꯔꯣ ꯃꯤꯅ ꯇꯥꯈ꯭ꯔꯒ ꯀꯔꯤ ꯐꯖꯔꯤꯒꯦ ꯍꯥ ꯉꯁꯥꯏ ꯃꯈꯩ ꯇꯣꯛꯀꯗ꯭ꯔꯥ ꯈꯟꯗꯅ ꯋꯥ ꯉꯥꯡꯗ ꯇꯨꯃꯤꯟ ꯂꯩꯕꯅꯤ ꯏꯅꯦꯝ ꯑꯃ ꯂꯩꯔꯤ ꯍꯥꯏꯕꯒꯤ ꯊꯛꯁꯤ ꯈꯥꯁꯤꯁꯨ ꯌꯥꯎꯗꯕ ꯅꯌꯨꯝ ꯄꯥꯅꯤꯈꯛ ꯈꯪꯕ꯭ꯔꯣ ꯌꯨꯝ ꯄꯥꯜꯂꯒ ꯀꯔꯤ ꯀꯔꯝꯕ ꯊꯛꯁꯤ ꯈꯥꯁꯤ ꯎꯠꯀꯅꯤ ꯑꯍꯜ ꯑꯃ ꯂꯩꯔꯕꯗꯤ ꯀꯔꯤ ꯋꯥꯍꯩ ꯍꯥꯏꯒꯅꯤ ꯍꯥꯏꯕꯁꯨ ꯅꯌꯨꯝꯗꯒꯤ ꯑꯃꯠꯇ ꯇꯥꯛꯄꯤ ꯇꯝꯕꯤꯔꯛꯇꯕ꯭ꯔꯣ ꯅꯣꯏꯕꯨ ꯄꯣꯛꯂꯤꯕ ꯑꯍꯜꯁꯤꯡꯗꯣ ꯅꯣꯏꯒꯤ ꯅꯋꯣꯡꯅ ꯇꯧꯗ ꯈꯥꯡꯕ ꯉꯝꯂꯝꯒꯅꯤꯗꯤ ꯊꯥꯖꯗꯦ ꯏꯃꯧꯅꯦꯅ ꯁꯤꯃꯅ ꯐꯩ ꯁꯤꯃꯅ ꯍꯦꯜꯂꯤ ꯍꯥꯏꯕ ꯑꯝꯇ ꯌꯥꯎꯗꯦ ꯅꯣꯡ ꯍꯦꯛ ꯉꯥꯟꯕꯗꯒꯤ ꯈꯠꯅꯕꯒ ꯂꯥꯎꯅꯕꯒ ꯅꯌꯨꯝ ꯄꯥꯜꯂꯕꯗꯤ ꯉꯝꯅꯕ ꯈꯔꯁꯨ ꯍꯣꯠꯅꯕ ꯇꯥꯔꯦ ꯈꯠꯅꯔꯒ ꯂꯥꯎꯅꯔꯒ ꯀꯔꯤ ꯀꯥꯟꯅꯕ ꯄꯨꯔꯛꯀꯦ ꯅꯃꯥꯏꯁꯤꯡꯗꯨ ꯏꯀꯥꯏꯗꯕ꯭ꯔோ ꯃꯤꯅ ꯑꯩꯈꯣꯏ ꯏꯃꯨꯡꯁꯦ ꯐꯅꯝꯇ ꯉꯥꯡꯅꯗ꯭ꯔꯕꯅꯤꯅꯦ ꯃꯤꯒꯤ ꯏꯃꯨꯡꯁꯨ ꯃꯧ 4-5 ꯑꯗꯨꯝ ꯂꯩꯕ ꯌꯥꯎꯔꯤꯕꯅꯤ ꯃꯤꯒꯤꯅ ꯀꯔꯝꯍꯥꯏꯅ ꯇꯧꯕꯅꯣ ꯈꯪꯗꯦ ꯅꯣꯡꯃꯗ ꯈꯠꯅ ꯆꯩꯅꯕꯒꯤ ꯈꯣꯟꯖꯦꯜ ꯇꯥꯒꯦ ꯐꯪꯗꯦ ꯈꯠꯅꯗꯧꯅꯦ ꯅꯣꯡꯃ ꯐꯥꯗꯣꯛꯁꯨ ꯅꯣꯏꯒꯤꯁꯤꯗꯤ ꯈꯔꯁꯨ ꯈꯤꯠꯃ ꯍꯦꯜꯂꯦ ꯑꯩꯅ ꯋꯥ ꯉꯥꯡꯗ꯭ꯔꯦ ꯌꯥꯔꯅꯤ ꯃꯇꯥꯒꯨꯝ ꯇꯧꯒꯦ ꯌꯥꯎꯅ ꯇꯧꯔꯤꯅꯤꯅꯦ ꯅꯣꯏ ꯑꯩꯅꯗꯤ ꯏꯃꯧꯁꯤꯡꯁꯦ ꯑꯉꯥꯡꯅꯤ ꯅꯣꯡꯃ ꯋꯥꯈꯜ ꯇꯥꯖꯅꯤ ꯈꯟꯗꯅ ꯁꯨꯝ ꯂꯩꯕꯅꯤ ꯅꯣꯏꯗꯤ ꯑꯩꯅ ꯋꯥ ꯉꯥꯡꯗ꯭ꯔꯦ ꯇꯨꯃꯤꯟ ꯂꯩꯔꯦꯅ ꯈꯨꯗꯣꯡꯆꯥꯕ ꯂꯧꯔꯤꯕ ꯑꯣꯏꯔꯦ ꯏꯃꯥ ꯑꯉꯥꯡꯁꯤꯡꯁꯦ ꯈꯔ ꯋꯥꯔꯛꯄꯤꯌꯨ ꯉꯁꯤ ꯇꯧꯔꯤꯕ ꯉꯥꯡꯂꯤ ꯃꯌꯥꯝꯗꯣ ꯏꯃꯥꯁꯨ ꯍꯧꯕꯗꯒꯤ ꯂꯣꯏꯅ ꯇꯥꯔꯤ ꯎꯔꯤꯕꯅꯤ ꯃꯁꯤꯅꯤ ꯍꯥꯏꯗꯅ ꯎꯁꯤꯠꯄꯁꯨ ꯇꯧꯗꯦ ꯃꯣꯏꯅ ꯉꯥꯡꯅꯤꯡꯕ ꯈꯨꯗꯤꯡ ꯄꯜ ꯂꯩꯇ ꯂꯣꯏꯅ ꯉꯥꯡꯂꯤꯕꯗꯨꯅꯤ ꯃꯁꯤꯗꯕꯨ ꯑꯩꯅ ꯇꯨꯃꯤꯟ ꯂꯩꯒꯗ꯭ꯔꯥ ꯍꯥꯏꯕꯅꯤꯗ ꯑꯉꯥꯡ ꯑꯣꯏꯅ ꯏꯊꯛ ꯀꯥꯔꯛꯂꯕꯅꯤꯅ ꯑꯩꯁꯨ ꯑꯗꯨꯝ ꯁꯥꯎꯔꯛꯄ ꯇꯥꯕꯅꯤ ꯃꯦꯝꯊꯣꯏ ꯏꯃꯥ ꯋꯥꯍꯩꯒꯤ ꯃꯨꯟꯅ ꯇꯥꯎ ꯅꯪꯅ ꯑꯍꯜꯅꯤ ꯅꯅꯥꯎꯁꯤꯡꯁꯦ ꯅꯪꯅ ꯋꯥꯔꯛ ꯋꯥꯇꯦꯝ ꯇꯧꯕꯗ ꯃꯈꯨꯠ ꯍꯜꯂꯛꯄꯗꯨꯗꯤ ꯐꯨ ꯆꯩꯌꯨ ꯌꯥꯏ ꯅꯪꯅ ꯑꯍꯜ ꯑꯃ ꯑꯣꯏꯔꯒ ꯍꯧꯕꯗꯒꯤ ꯂꯣꯏꯅ ꯁꯣꯏꯔꯒ ꯂꯩꯔꯕꯅꯤꯅ ꯅꯅꯥꯎꯁꯤꯡꯁꯨ ꯅꯪꯒꯤ ꯃꯇꯧ ꯇꯝꯕ ꯍꯥꯏꯁꯦ ꯑꯗꯨꯝ ꯃꯁꯥꯅ ꯇꯥꯕꯅꯤ ꯑꯉꯥꯡ ꯍꯥꯏꯁꯤꯗꯤ ꯑꯍꯜꯅ ꯇꯧꯔꯤ ꯃꯈꯩ ꯂꯣꯏꯅ ꯃꯇꯧ ꯇꯝꯕꯅꯤ ꯅꯪꯅ ꯋꯥꯈꯜ ꯇꯥꯔꯒꯗꯕꯨ ꯀꯔꯤꯒꯤ ꯈꯟꯅ ꯆꯩꯅꯕ ꯊꯣꯛꯀꯅꯤ ꯑꯍꯜ ꯅꯪꯅ ꯅꯆꯥ ꯅꯅꯥꯎ ꯑꯣꯏꯕꯁꯤꯡꯗ ꯋꯥ ꯉꯥꯡꯕꯗ ꯅꯤꯡꯊꯤꯅ ꯍꯥꯏꯔꯒꯕу ꯀꯔꯤꯒꯤ ꯅꯨꯡꯁꯤꯅꯔꯣꯏ ꯅꯪꯅ ꯑꯊꯤꯕ ꯈꯣꯟ ꯐꯖꯗꯕ ꯋꯥꯉꯥꯡ ꯃꯌꯥꯝ ꯑꯃ ꯉꯥꯡꯂꯕꯅꯤꯅ ꯅꯅꯥꯎꯁꯤꯡꯁꯨ ꯅꯪꯒꯤ ꯃꯇꯧ ꯑꯗꯨꯝ ꯇꯝꯂꯒꯅꯦ ꯉꯥꯡꯕ ꯇꯥꯕꯅꯤ ꯃꯗꯨꯗ ꯅꯪꯅ ꯆꯩꯔꯨꯔꯕꯁꯨ ꯏꯆꯦꯅ ꯉꯥꯡꯕ ꯈꯛ ꯌꯥꯕ꯭ꯔꯥ ꯑꯩꯈꯣꯏꯅ ꯉꯥꯡꯕꯗꯤ ꯀꯔꯤ ꯀꯥꯏ ꯍꯥꯏꯕ ꯋꯥꯍꯩꯁꯦ ꯑꯗꯨꯝ ꯍꯥꯏꯔꯛꯄ ꯇꯥꯕꯅꯤ ꯏꯃꯥ ꯑꯩꯗꯤ ꯀꯩꯁꯨ ꯑꯍꯦꯟꯕ ꯃꯣꯏꯗ ꯋꯥ ꯍꯥꯏꯕ ꯂꯩꯇꯦ ꯆꯨꯝꯅꯇꯒꯤ ꯁꯥꯎꯅꯤꯡꯗꯨꯅ ꯑꯗꯨ ꯉꯥꯡꯁꯩ ꯇꯧꯕꯅꯤ ꯍꯣꯏꯅꯦ ꯅꯪꯅ ꯁꯥꯎꯕꯒꯤꯕꯨ ꯑꯣꯏꯔꯁꯨ ꯑꯃꯒꯤꯕꯨ ꯑꯣꯏꯔꯁꯨ ꯉꯥꯡꯊꯣꯛꯈꯤꯕ ꯋꯥ ꯍꯥꯏꯕꯁꯦ ꯌꯥꯝꯅ ꯂꯨꯕꯅꯤ ꯑꯩꯈꯣꯏ ꯃꯤꯑꯣꯏꯕꯅ ꯆꯣꯞꯄ ꯏꯀꯥꯏꯕ ꯅꯪꯂꯤꯕꯁꯦ ꯈꯟꯊꯗꯅ ꯉꯥꯡꯊꯣꯛꯈꯤꯕ ꯋꯥꯗꯨꯅ ꯃꯔꯝ ꯑꯣꯏꯔꯒꯅꯤ
ngak saunari ngaida phajadaba wa kaidongnungda hairoidabani nangna phana sauninglabasu tumi leisilu aduga sawa pharakan nangna pendaba tawhadingdaba mayamdo loina haidawni imana adumai do kangkatana thamlabadi hausi oiriba phibam sidagi hena lusilakani yai haidana sum thadoklabanina thakkarak phaisya pasana tabani hera kai isigi wadubo ekoina karam kanda isigi thakkarage ekoida kha iral thangsilaga isina sum sabdi yaroida isina tawkhiba ngangki mayamdusu khara khanthabiyo isina hairakpa nganglakpadugi makha pole ekoina isida haribudusu thaba nasiyada dugu makhon thabadu tawnune nakhoise yumsida mau oina laklabasu aina nomata nakhoi ahumbu imoni na khandeko aina hek poksaba isa ningoni haidana khaliban nakhoi ni yumsida lakpa mikupta aina kayam harauzakhiya ningol yauzadabi aigisu isa ningol ahum leireko haidana kayada pinjai yumnak sagai manadrabasu nakhoise hausikti imungsigi miyoi ngaktani aduna amana mabu yengthiba tathi tawoina tawbasu yaroi hek pokmindaba nasina nawgum nungsi sanara laiminadawni mina moigi mau ahumsia onthokna nungsi sanara leida haina handawni mina moigi sigi mausia kainom tawbani mi tinaba yadabani pakatta khatnabani do noibu tabda nungaigadro nupi ahumdo manemna haini waduda pakhum piba ngamlamde maru lukthaduna tumin tumilai ibetom bisu wa makhatai hangsik aina nganglingai wakhal taba sani ngak leiraga hanagi phibam damu hanjinni noisia angangni punsigi sekadaba lambi yamna sangi haibase kawgan mapa mama amatana masa mamaugi mangnaba kaidonungna susiloi mase nakhoina nya hingli khai kawgan ngasi aina nakhoida hairibisia munna khalu aduga sumila ledo nasana sana lep aina pangangda nganglaga nakhoina wakhal tajabadi kari sukanade wakhal tadawba nakhoina tararoi haidu leikrabadi ai lai laklaga poktak pirabasu kaisu kanaroi matang sana labukum lubak masanupa ahumdusu humangna pumchot chotwa makai imungna sanglakpadu ubada kaure haima nakhoi karaklabro hoima mado kaidongna bayawke pulap ekta pulaga leirmisibu ngasise image tomba sangusan nungsa marakta thabak surubagi waramlani irumai thazaraga nayamaga sa ising sanaba tawrusu hoiba ado kai wari sanarami nahan makhaidi sumaina uta pulaga leitabani ekoi leitrigaida imana kari hari hai taningdeko nang yangnabido tawrano imane ngakta pothage nakoi miyamsi senabada ai ngakta pothage haiba phawa phangdrabani ingna sikna leiba kaido karam kantabu phangdoino khangdre nahan muki mapokta kari karamba ipa langzarudana handak muki mapoksida sukwahan birino khangdre asukwana leigadabagi saru napabungi matung inkrasiraina khallabani adubunya nakoise ai leitraga karam lehoni khanbada siba ngamdenya mamagi waduda masanupa yai masana zawbana phagi tawduna hai ma leitrasu thokpudum leiba yai kai ikhoise ngamda natram imani yam siningli dubo kai ikhoinaga yam otpa maliko imagi wangang yai ma nang matoinara ngasi oire matungda aduguma wado hek hairakpada sap tawdawni khang mapa mamana sonma sapse phangda lakta yaba nate aduna wa ngangbada khara seksilu phagi tawninglibani yaidana mina sauringai thawai nongai jingai tawrabadi nangi phagi duna miduda harau nongai hanbadi laradana maduni hena awaba mu pibaga sap mana dawri nupi sing ngangba loibada ngairi nakhoi amu ngangba tani ngasi kai wa noisi namong nupi hum sina imada kari hari imana nongai loidaba thabaka tawra nasa ek taibi imana nongai da boirabadi hojik ta puthage ikhoina phawba nomata hangatna wam da phawba khumjibani moina ngarang nan da laklaga imagi nongai da nabisinba yabnate inausa nupi siksi waraksi mayambana hairabani sadana nupi ahumdu lepliba domda sangsimduna phunaba hekta tawbaga mamana khame ngai kho isasa imongda adumna khut thaba yaro imong singna aigi nongai roidaba wa matta haiba leite aina pamba khak adu hairamani ko khara khaktudani imongsa na thau tawjaruru sangusap nupi ahumdu magi kada sangnakre hausikti nupa ahumduga mamaga khak ngairi mamana tapna wa ngang pahoni yengoi nakhoida ngasidi ima wa khara haike munna taw nupi luna tawdoini adubune yam ka hena luna tawbusu afaba nate nawang hangano makhoina hairi makhaisu yaga matang matam sana nupi warak tawni nupi phaning mani haidana nya
ꯃꯤꯃꯥꯡ ꯄꯨꯃꯥꯡ ꯈꯪꯗꯕꯤ ꯐꯨꯁꯩ ꯇꯧꯔꯣꯏꯗꯕꯅꯤ ꯅꯈꯣꯏꯒꯤ ꯑꯗꯨꯝꯕ ꯂꯦꯝꯖꯗꯕ ꯃꯑꯣꯡ ꯃꯇꯧ ꯑꯃ ꯍꯦꯛ ꯃꯤꯅ ꯎꯈꯤꯕꯗ ꯅꯈꯣꯏꯕꯨ ꯐꯅ ꯍꯥꯏꯕꯤꯔꯣꯏ ꯅꯈꯣꯏꯅ ꯐꯅ ꯐꯨꯁꯩ ꯇꯧꯅꯤꯡꯂꯕꯁꯨ ꯁꯨꯃꯥꯡ ꯃꯥꯡꯒꯣꯜꯗ ꯈꯛ ꯇꯧꯔꯣꯏꯗꯕꯅꯤ ꯅꯁꯥ ꯅꯁꯥꯒꯤ ꯀꯥꯗ ꯆꯪꯂꯒ ꯈꯠꯅꯒꯦꯔ ꯆꯩꯅꯒꯦꯔ ꯇꯧ ꯃꯃꯥꯒꯤ ꯋꯥ ꯑꯗꯨꯗ ꯃꯆꯥꯅꯨꯄꯥ ꯑꯍꯜꯅ ꯇꯞꯅ ꯈꯨꯝꯃꯤ ꯍꯣꯏꯃ 이마는 빰드범터 나사싱나 동저리 이마도 시다버 가림 카타이나마 따르클버디 루시미가 나사싱다 쿠득다 하이비 나사이 코이부 사우나마 욕락보다 와자락리비 이마부 두피니나 루이칸다나 이마부 가이당문다 미라이가 도보나티 두피디 가이나크라부수 야이 마디 타독방암 마사누파기 와시 타바다 이베톰비두 밀루 이라 젤람미 마사싱기 망다 kap누르버디 누가이키리 칸두나 파나 kap닝라부수 캉질람미 야래 야래 상자로 이사싱 싹라함나 로이람나니 이루하나 루자루로 아두가냐 싹사톡라가 니학 포타나로 누파 홈두수 쌍크리바 마사 홈두다 무나 옌두나 뚜미니 와칼 칼리 이사싱시야 마마 하이부디 닝리 보이레고 asuk nungsiba 이사싱나 빰자나 purakpa 누피니 칸단 아이다 까야루나 칸자리바 아두가 모이나 tauthorokpa thabakna 아이부 헤니 헤니 사우나바기 마사 오이레 파레 ꯃꯇꯝ ꯈꯔ ꯌꯦꯡꯕ ꯍꯥꯏꯗꯨꯅꯤ ꯃꯗꯨꯗ ꯋꯥꯈꯜ ꯇꯥꯗ꯭ꯔꯕꯗꯤ ꯇꯣꯉꯥꯟ ꯄꯤꯖꯈ꯭ꯔꯒꯦ ꯑꯗꯨꯒ ꯑꯩꯁꯨ ꯑꯩꯒꯤ ꯊꯣꯛꯄ ꯇꯣꯉꯥꯟꯅ ꯂꯩꯒꯅꯤ ꯅꯣꯡꯃ ꯅꯤꯅꯤꯁꯨ ꯍꯧꯖꯤꯟꯈ꯭ꯔꯦ ꯃꯅꯦꯝꯅ ꯈꯔ ꯉꯥꯡꯖꯩ ꯇꯧꯕꯗꯨꯅꯔ ꯃꯁꯥꯅ ꯇꯧꯅꯤꯡꯗꯅꯕꯨ ꯇꯧꯔꯤꯕ꯭ꯔꯥ ꯈꯪꯗꯦ ꯃꯦꯝꯊꯣꯏꯗꯨ ꯁꯨꯃꯥꯡꯋꯥꯏ ꯇꯩꯔꯤ ꯊꯥꯁꯅꯥꯅ ꯐꯤ ꯑꯁꯣꯠꯄ ꯃꯌꯥꯝ ꯑꯃ ꯀꯟꯅ ꯐꯧꯗꯣꯛꯅꯕ ꯍꯣꯠꯅꯔꯤ ꯊꯕꯥꯅ ꯃꯈꯨꯠꯇ ꯏꯁꯤꯡ ꯕꯥꯔꯇꯤꯟ ꯑꯃ ꯄꯥꯏꯔꯒ ꯏꯃꯨꯡꯗ ꯆꯪꯈ꯭ꯔꯦ ꯉꯥꯏꯍꯥꯛ ꯂꯩꯔꯒ ꯑꯌꯨꯛꯀꯤ ꯂꯥꯏꯗꯨꯛ ꯊꯥꯅꯕ ꯀꯣꯜꯂꯤꯛꯁꯤꯡꯗꯨ ꯄꯨꯗꯨꯅ ꯊꯣꯛꯂꯛꯏ ꯏꯆꯦ ꯋꯥꯏ ꯇꯩꯕ ꯂꯣꯏꯗꯧ ꯀꯌꯥꯝ ꯋꯥꯠꯂꯤꯒꯦ ꯑꯩ ꯗꯨꯛ ꯊꯥꯜꯂꯒꯦ ꯇꯧꯕꯅꯤ ꯊꯥꯜꯂꯨ ꯌꯥꯅꯤ ꯂꯣꯏꯁꯤꯟꯗꯧꯕ ꯈꯔꯕꯨꯗꯤ ꯋꯥꯠꯂꯤ ꯊꯕꯥꯁꯨ ꯏꯁꯤꯡ ꯁꯣꯛꯂꯨꯔꯦ ꯑꯗꯨꯒ ꯂꯩ ꯈꯔꯁꯨ ꯍꯦꯛꯂꯤ ꯂꯣꯏꯔꯒ ꯗꯨꯛ ꯃꯩꯔꯥ ꯁꯨꯗꯨꯅ ꯈꯨꯔꯨꯝꯃꯤ ꯉꯥꯏꯍꯥꯛ ꯂꯩꯔꯒ ꯅꯨꯄꯤ ꯑꯍꯨꯝꯗꯨ ꯆꯥꯛꯈꯨꯝꯗ ꯄꯨꯟꯅ ꯆꯪꯗꯨꯅ ꯆꯥꯛ ꯊꯣꯡꯃꯤꯟꯅꯔꯝꯃꯤ ꯃꯃꯧ ꯑꯍꯨꯝꯒꯤ ꯉꯁꯤꯒꯤ ꯃꯇꯧꯁꯤ ꯎꯕꯗ ꯃꯅꯦꯝ ꯑꯣꯏꯕꯤ ꯃꯥꯗꯤ ꯍꯔꯥꯎꯕꯅ ꯂꯣꯏꯔꯦ ꯍꯥꯏ ꯏꯃꯧꯁꯥ ꯅꯈꯣꯏꯕꯨ ꯀꯔꯤ ꯃꯊꯦꯜ ꯂꯥꯡꯂꯒꯦ 이마 한가마 뭐 통리 누가 용삭 싱수 뭐가 떠오래 이스 하오라니다 두디야 nga yaibaga lay laktabro lay ma layradiniya nga dongarom oinaba khara salu ngasigi pukpe nong tesagi ahumduna kadai satkre makhol mawagam ta tadenya isu singsu layba mata ude handakti memthoina oina khummi ima angang singdi lampakta sanaba thokibani nasanu pahumdudi magi thabak satnakibani ngahak lairadi halakpa yarani ayung antana thokibani phare isusindo ai kaubirak noisu loisinaba tauram hoima ibeto misu thokre memthoina manau ani do onsinduna hai noyani gi dubu kayang watlige ima halakpana muhanan loidorisi hawai maton kar hek lukige horen singju da hapnaba hoi isesu isangse amta loisinaba tawkige ima lakpaga chaba yanaba thabana singju mayana semni थासनानादी हवाई मतोन हेक थोक्रे सोमतुना इबेतोंबीना मसुगोबो थोक्लकपदुदा लंबीदा अहल अमगा थेंगनरम्मी हाय इबेतोंबी नत्र नंगबो मिट नानगा फतबने मसक मसाका निंथीना खंद्रेना तौरिसे हायमा इने सखिया कदाई चलुरिनो ओथोकना थुना सोलमिदा उदबसु यामना कुइरे करम पालिगे हाय बेमा अहल मतमनगा ओइबने इसाई मौनसु नुसीद्रेने तौरिसे कलिंगै ओइरदि सेल थोकपनिना चानिंगबदसा मोइसु मतें खरा तो ओइरबसु पांगबा ngamido हौजिकति सेलसु सिकिमता थोक्त्रे मतें पांगबदि लाइरदना मोइदि येतपसिदा साउनबसु कोंगाय अमनिदा नुंगाइति हाइरुबदि यादबनिना यानबा मोइना हाइबसु खरा इल्ली कैथेल कारुबनि मना मसिंग खरसु लैरक्ले मतेक अमखक चटपसिदा इसासे वाबना सदौ थोंगिने नंदि कराई चलुरिबा कराई चत्तोइनो इसुसिंगदो लंपांगता सानबा थोखि अदोंता कौसिलुगे तौबनि इमौसिंगना चाकसु लोइहौरे मोइ गाइदना लेदौ सरुकपुदि अइ नोइना कौबिरगेदना अदुम लाक्लबनि फै अदुसु गाइनरगा लेनदबि angamba तौरिबदो नमौसिंगदि कमदौवे नंबु लुना तौबिब्रो मीना हाइबददि नमौसिंगदो नुंतिगि खतनै हाइने मदुबु करमाइ तौरिनो नंबु खरा ngangjei तौबा याद्रबाइ मे इबेतोंबी नोकफेट तौरगा इने हानगदि याम खेनरेदा होय इनेना हाइदुसु चुम्मे खतनाबदै काइ खंदे दु मोइना तौरमिसि
ngarang nahanda ngai aina sairibasi adugi numittagi kharadi homle makhoi khanbadaidi thabak ama oirabani aina lei khai phaido hayewai aina leitraba kanadi kamdawni angang ni ban baiduni moina tawribasi unaba yaba nate nyak leita pakhatta khatni hoine hausikan gi mawsingsia kainom loi tawrenya mani maku lei haibasu khande moina pamadu da mak tawi ngang sairuragana moina asum sadana hekta khumi aidi moi gon sinaba tandana tumin leirabani phare phare nangsu nasu singthiruni do sasaro ai su hallage hoinia adudi ai lehaurage ahal nupi du su satkre ibe tombisu masu singa thengnaduna punna hanminarakle nakhoi bu wadabro ayuki yakraba nungsa sida sen songda sanaribudukwa namana sak loihaurabani nakhong na khut chamlaga sak sathoklaga ngak ngak pothano kusu komendo noina mangba tari ni noibo masu nupa halduna maya hi higatlaga khummi aidi adum kusu murasibu numsada sanarasu aidi adum muradobani isandi ngobani na khar leiraga dum muradoini masugi pakhumduda ibe tombidu mabuk paidu noklammi adubu masu nupi lingsildi mabungi waduda saudana khummi kariya ai kaida mui asu yamna ngosibo nangna galakdan toido aina kaida nang mui haige murani haiba khaktani masu anidu khatnarakpa tare khanduna ibe tombina khamdoi hei yare lambi satlidu dum sumna satlu noi ani gi hongnabi una yadabi hiye khatnabado tawrakan nawba nupa sidi tumin satli sieko asumna masu singdo mana khara ngangbadagi tumin lakle mayum hek yobaga masu singbo makhong mukhut jamthok piraga punna sak sarami haukre ngasigi insangsin hek hele nan makhaidagi ngasigu matungdasu punna thungmino nakhoi na sinnaw humna asumna wakhal tarakpa si ubada ima yamna harauba poi matam pumbada amana mabu kaudaba nungsistana leiba ngamba oyo mama ahumdusu manemgi wadu tabada momon tawzarami nongmagi numitni nupi ahumdu punna haunaduna kaithel karaklammi moi ahumgi matawdu ubada lambi satlamba mina jibon gangnarami haiba asigi ahum sinatro unaba yade numit khuding khatnayedo ahalduna hari waduda khara naha oibi mawdusu khummi hoini ima boibi tombigi mama ahumdune yumlonaba mina haibani khatnaba tadaba kuire thabakasya punna tawminare hai kanana kari haisindana tawribano khangtre phai wakhal tadana nungsistana leirido mau moina wakhal tadabasi mane moibido yamna wabani ibe tombido hausiktinya ni etani leijaramladawni hoini moi mungse mi tegi munga manade da hainaribani nonghe nganbadagi khanabaduna ahing phawba limna thade hairibani yumlon kaironaba mi makhaidi karinugi moiga yum thangnarubuno hainaramnibani hausikti nungairamlani moiso wakhal tana ingna sikna leirabanina nupi ahumdusu imungi pose kharasu leire aduga makoi ahumgi phi kharasu leirammi isihan imagi phi amda yengkisidana hoine aidi kawini nangna ningsinglakpo thokna phare asumna manemgisu moi ahumna khanduna phi ama leiduna halakle nongmata magi phi leini khangdaba mamau ahumna ngasi magi ni haidana ahanbu oina phi ma leibirakpaduda mabukning nungsirami ima pele ngasi thamoi singna leibirakpa phi se imau singna leibirak phi se ima pele imana kaidau nungda manghaloi matam pumbada isaga lunaduna leigani nupi ahumdusu manimbu themjinbirami asumna hana unabaga hekta khatnaramba maw ahumdu manemna warak watem tawbadagi wakhal taduna imungdu ingna sikna palammi khulleikagi minasu makoigi ahongba afaba mawong matawgi maramda sakna sona khirammi